ꯇꯧꯅꯦ, ꯇꯧꯅꯦ꯫ ꯑꯗꯨ ꯃꯌꯥꯝ ꯌꯦꯡꯉꯨꯅꯦ, ꯁꯤ ꯃꯆꯨꯁꯦ ꯈꯨꯐꯖ ꯑꯃꯅꯤꯀꯣ, ꯍꯥꯎꯗ꯭ꯔꯥ ꯌꯦꯡꯉꯨꯅꯦ꯫ ꯑꯩꯗꯤ ꯈꯪꯗꯦ ꯃꯌꯥꯝ ꯍꯥꯎ ꯍꯥꯎꯗ ꯑꯩꯗꯤ ꯆꯥꯅꯤꯡꯕ ꯂꯣꯏꯔꯦ꯫ ꯕꯥ, ꯐꯖꯅ ꯆꯥꯊꯔꯤꯅꯦ꯫ ꯍꯥꯎꯔꯝꯕ꯭ꯔꯣ, ꯕꯥ? ꯑꯩ ꯆꯥꯕꯗ ꯌꯥꯝ ꯊꯤꯅ ꯍꯥꯎꯋꯤ꯫ ꯑꯠꯆꯥ, ꯑꯠꯆꯥ, ꯇꯥꯆꯧꯗꯤ? ꯍꯣꯏ꯫ ꯍꯦꯜꯂꯣ ꯃꯌꯥꯝ, ꯈꯨꯔꯨꯝꯖꯔꯤ꯫ ꯍꯥꯏꯗꯤ ꯀꯨꯏꯔ ꯃꯇꯨꯡꯗ ꯚꯤꯗꯤꯑꯣ ꯑꯃ ꯉꯁꯤ ꯄꯨꯔꯛꯄꯅꯤ꯫ ꯍꯥꯏꯗꯤ ꯉꯁꯤꯁꯦ ꯌꯥꯝ ꯍꯔꯥꯎꯕ ꯅꯨꯃꯤꯠꯅꯤ ꯍꯥꯏꯇꯥꯔꯦ꯫ ꯅꯨꯃꯤꯠ ꯍꯥꯏꯗꯤ ꯑꯩꯁꯦ ꯑꯩꯈꯣꯏꯒꯤ ꯐꯥꯔꯁ ꯑꯦꯅꯤꯚꯔꯁꯔꯤ ꯑꯣꯏꯗꯣꯏꯅꯦ ꯃꯌꯥꯝ꯫ ꯑꯗꯣ ꯅꯍꯥꯟꯉꯩꯗꯤ ꯑꯩ ꯅꯨꯄꯥ ꯃꯄꯥꯟ ꯂꯩꯕꯅꯤꯅ ꯁꯦꯂꯦꯕ꯭ꯔꯦꯠ ꯇꯧꯍꯧꯗ꯭ꯔꯦꯕꯀꯣ꯫ ꯑꯗꯣ ꯉꯁꯤꯁꯦ ꯇꯧꯒꯦ ꯇꯧꯔꯤꯅꯦꯕ꯫ ꯍꯥꯏꯗꯤ ꯌꯨꯝꯗ ꯏꯇꯩ ꯍꯣꯏ, ꯏꯆꯦ ꯃꯅꯥꯎ ꯂꯣꯏ ꯄꯨꯟꯕꯒꯤꯅꯦ꯫ ꯌꯨꯝꯗ ꯑꯗꯨꯝ ꯀꯦꯛ ꯃꯆꯥ ꯑꯃ ꯀꯛꯑꯒ ꯆꯥꯛ ꯆꯥꯃꯤꯟꯅꯒꯦꯅ ꯑꯩꯈꯣꯏ ꯃꯌꯥꯝꯅꯦ꯫ ꯑꯗꯣ ꯇꯧꯒꯦ ꯇꯧꯔꯤꯅꯦ ꯉꯁꯤ꯫ ꯑꯗꯣ ꯚꯤꯗꯤꯑꯣꯗꯨ ꯑꯗꯨꯝ ꯃꯆꯥ ꯃꯆꯥ ꯑꯗꯨꯝ ꯌꯦꯡꯍꯜꯂꯛꯀꯦ ꯃꯌꯥꯝ ꯉꯁꯤꯒꯤ ꯀꯃꯥꯏ ꯀꯃꯥꯏꯅ ꯇꯧꯕ ꯍꯥꯏꯅ꯫ ꯑꯩ ꯍꯧꯖꯤꯛꯄꯨꯗꯤ ꯑꯩ ꯄꯥꯔꯂꯔꯗ ꯆꯠꯂꯨꯅꯦꯕꯀꯣ꯫ ꯑꯗꯣ ꯍꯜꯂꯛꯑꯒ ꯚꯤꯗꯤꯑꯣ ꯃꯆꯥ ꯃꯆꯥ ꯁꯦꯝꯃꯛꯄ ꯑꯗꯨꯝ ꯌꯦꯡꯍꯜꯂꯛꯀꯦ ꯃꯌꯥꯝ꯫ ꯃꯈꯥ ꯇꯥꯕꯤ ꯑꯗꯨꯝ ꯌꯦꯡꯃꯤꯟꯅꯁꯤ꯫ ꯃꯌꯥꯝ ꯍꯧꯖꯤꯛ ꯄꯥꯔꯂꯔ ꯆꯠꯂꯅꯦꯕꯀꯣ꯫ ꯉꯥꯏꯍꯥꯛ ꯍꯥꯏꯗꯤ ꯅꯨꯡꯊꯤꯟꯗ ꯈꯔ ꯉꯟꯅ ꯍꯜꯂꯛꯀꯗꯣꯏꯅꯤ꯫ ꯑꯗꯣ ꯃꯌꯥꯝ ꯑꯩ ꯍꯧꯖꯤꯛ ꯇꯧꯔꯦꯕꯀꯣ꯫ ꯉꯔꯥꯡ ꯌꯥꯝ ꯆꯥꯏ ꯊꯝꯃꯝꯃꯦ, ꯍꯧꯖꯤꯛ ꯂꯣꯏꯁꯤꯜꯂꯨꯔꯕꯅꯦ, ꯉꯥꯏꯍꯥꯛ ꯂꯣꯏꯁꯤꯜꯂꯅꯤ꯫ ꯑꯗꯨ ꯂꯣꯏꯔꯒ ꯀꯩꯀꯩ ꯑꯗꯨꯝ ꯊꯥꯗꯣꯛꯈ꯭ꯔꯗꯕꯅꯤ꯫ ꯆꯥꯁꯤ ꯑꯗꯨꯝ꯫ ꯑꯗꯨ ꯃꯌꯥꯝ ꯉꯁꯤꯒꯤꯗꯤ ꯑꯩ ꯂꯣꯟ ꯍꯥꯏꯗꯤ ꯄꯥꯔꯂꯔ ꯊꯤꯡꯖꯤꯜꯂꯅꯦꯕꯀꯣ꯫ ꯍꯥꯏꯗꯤ ꯈꯔ ꯉꯟꯅ ꯄꯨꯡ 5ꯕꯨꯗꯤ ꯇꯥꯔꯛꯀꯗꯧꯔꯦ, ꯑꯗꯣ ꯍꯥꯏꯗꯤ ꯊꯤꯡꯖꯤꯜꯂꯅꯤ꯫ ꯀꯩꯀꯩ ꯍꯣꯔꯦꯟ ꯅꯨꯡꯗꯥꯡꯒꯤ ꯁꯣꯞꯄꯤꯡ ꯇꯧꯗꯣꯏꯅꯤ, ꯕꯤꯔꯌꯥꯅꯤ ꯑꯣꯏꯅ ꯇꯧꯔꯅꯦꯅ ꯑꯩꯈꯣꯏ ꯁꯥꯏꯅ ꯊꯣꯡꯗꯣꯏꯅꯦꯕ ꯉꯁꯤꯗꯤ, ꯈꯪꯕ꯭ꯔꯥ? ꯃꯥ ꯉꯥ ꯊꯣꯡꯗꯣꯏꯅꯤ ꯃꯌꯥꯝ꯫ ꯑꯗꯣ ꯑꯗꯨꯝ ꯚꯤꯗꯤꯑꯣ ꯌꯦꯡꯁꯤ꯫ ꯍꯧꯖꯤꯛ ꯃꯥꯔꯀꯦꯠ ꯆꯠꯇꯣꯏꯅꯦ ꯑꯩꯈꯣꯏꯅꯦ, ꯂꯈꯤꯄꯨꯔꯗ ꯆꯠꯇꯣꯏꯅꯤ꯫ ꯑꯩꯈꯣꯏ ꯄꯣꯠ ꯆꯩ ꯈꯔ ꯁꯣꯞꯄꯤꯡ꯫ ꯈꯤꯇꯪꯗꯤ ꯂꯧꯔꯛꯏꯗꯣ ꯍꯣꯔꯦꯟ ꯕꯤꯔꯌꯥꯅꯤ꯫ ꯑꯉꯥꯡꯁꯤꯡ ꯏꯀꯨꯕꯣꯛ ꯇ꯭ꯌꯨꯁꯟ ꯇꯧꯔꯤꯕꯅꯦ, ꯃꯣꯏ ꯃꯌꯥꯝ ꯄꯤꯖꯗꯣꯏꯅꯦ꯫ ꯑꯉꯥꯡ ꯃꯆꯥ ꯑꯃ ꯑꯇꯩꯅ ꯃꯄꯥꯟꯗ ꯂꯩ꯫ ꯁꯤꯒ ꯂꯩꯔꯦ꯫ ꯑꯩꯈꯣꯏ ꯗꯣꯟꯆꯥꯅ ꯁꯦꯝꯃꯛꯄ ꯀꯦꯛꯅꯤꯀꯣ, ꯑꯩ ꯑꯇꯣꯞꯄꯗ ꯍꯥꯏꯔꯦ, ꯑꯩꯈꯣꯏ ꯗꯣꯟꯆꯥꯅ ꯁꯦꯝꯕꯤꯔꯛꯄꯅꯤ, ꯌꯥꯝ ꯅꯨꯡꯁꯤꯅ꯫ ꯆꯣꯀ꯭ꯂꯦꯠꯀ ꯍꯥꯞꯄꯤꯔꯦ ꯌꯥꯝꯅ꯫ ꯆꯠꯂꯣ, ꯆꯠꯂꯣ, ꯆꯠꯂꯣ꯫ Hello, ready? One, two, three, start. Today is happy anniversary, happy wedding anniversary of My second son, Nobi Soraisam, and my daughter-in-law, Henthoibi. May God bless them today. Thank you. Cake. ꯑꯗꯩꯗꯤ ꯀꯩꯅꯣꯗꯣ ꯍꯥꯏꯔꯣ, ꯍꯦꯄꯤ ꯕꯥꯔꯗꯦꯗꯣ꯫ Happy birthday. Happy anniversary ꯍꯥꯏꯔꯣ꯫ ꯕꯥꯔꯗꯦꯒꯤ ꯃꯑꯣꯡꯗ ꯍꯥꯏꯔꯣ꯫ ꯅꯨꯡꯉꯥꯏꯇ꯭ꯔꯦꯅꯦ ꯇꯥꯕꯗ꯫ गजब बेइज्जती है। ꯉꯥꯏꯈꯣꯅꯦ꯫ ꯀꯥꯞꯈꯠꯇꯕ ꯃꯥꯜꯂꯦꯅꯦ꯫ ꯁꯤ ꯆꯥꯔꯕꯣ? ꯂꯣꯏꯅ ꯀꯩꯅꯣ ꯇꯧꯔꯣ꯫ ꯁꯤ ꯀꯛꯑꯒ ꯃꯣꯏꯗ ꯀꯩꯀꯥ ꯂꯩꯇꯦꯀꯣ? ꯑꯗꯣ ꯃꯌꯥꯝ ꯚꯤꯗꯤꯑꯣꯗꯣ ꯑꯩꯈꯣꯏꯗꯣ ꯁꯦꯝꯕꯗ ꯑꯃ ꯀꯩꯅꯣ ꯇꯧ, ꯀꯩ ꯀꯧꯏ? ꯈꯪꯗꯦ, ꯀꯥꯞꯄꯒꯤꯗꯣ ꯌꯥꯗ꯭ꯔꯦ꯫ ꯁꯦꯝꯕ ꯌꯥꯗ꯭ꯔꯦ, ꯑꯗꯣ ꯅꯣꯛꯅꯤꯡꯕꯅ ꯂꯣꯏꯔꯦ ꯍꯥꯏꯁꯤꯅꯤ꯫ ꯁꯦ ꯑꯉꯥꯡ ꯄꯤꯖꯅꯕ ꯅꯠꯇ꯭ꯔꯥ? ꯑꯉꯥꯡꯁꯤꯡ ꯄꯤꯖꯕ ꯀꯦꯛ ꯀꯛꯏ ꯍꯧꯖꯤꯛ ꯑꯩꯅ꯫ ꯃꯣꯏꯒꯤ ꯁꯔꯕꯠ ꯔꯁ, ꯀꯩꯅꯣ꯫ ꯑꯣ, ꯍꯩ ꯃꯍꯤ꯫ ꯍꯩ ꯃꯍꯤꯗꯣ꯫ ꯑꯗꯨꯅꯦ, ꯆꯦ ꯃꯤꯔꯣ ꯄ꯭ꯂꯦꯠ ꯑꯃ ꯎꯗꯔ ꯃꯌꯥꯝ ꯀꯦꯛ ꯗꯥꯎ꯫ ꯄ꯭ꯂꯦꯠ ꯑꯉꯧꯕꯁꯦ ꯑꯣꯏꯅ ꯍꯥꯞꯄ ꯐꯠꯇ꯭ꯔꯣ? ꯑꯗꯣ ꯃꯌꯥꯝ ꯍꯧꯖꯤꯛ ꯑꯉꯥꯡꯁꯤꯡ ꯍꯥꯟꯅ ꯄꯤꯖꯗꯣꯏꯅꯦꯕꯀꯣ, ꯃꯣꯏ ꯍꯟꯈꯤꯗꯣꯔꯦꯕꯅꯦ꯫ ꯃꯣꯏ ꯍꯟꯕ ꯃꯇꯝ ꯌꯧꯔꯦꯕ꯫ ꯑꯃꯃꯝ꯫ ꯀꯦꯛ ꯑꯃ, ꯁꯤꯒꯤ ꯐꯣꯇꯣ ꯑꯩ꯫ ꯑꯠꯆꯥ꯫ ꯄꯥꯏꯔꯣ꯫ ꯌꯥꯔꯦ꯫ ꯁꯨꯅꯔꯕ? ꯀꯅꯥ ꯀꯅꯥ ꯂꯧꯍꯧꯗ꯭ꯔꯦ ꯖꯨꯁ? ꯑꯉꯥꯡ ꯁꯨꯅꯔꯦ꯫ ꯑꯣ꯫ ꯆꯦ ꯏꯅꯦꯝꯕꯣꯛ ꯏꯀꯨꯕꯣꯛꯀꯤꯅꯤꯅ꯫ ꯑꯗꯣ ꯃꯌꯥꯝ ꯑꯩꯈꯣꯏ ꯍꯧꯖꯤꯛ ꯆꯥꯔꯤꯕꯅꯦ, ꯃꯣꯏꯁꯦ ꯃꯌꯥꯝ ꯄꯨꯝꯅꯃꯛ ꯄꯤꯗꯧꯔꯦ, ꯑꯩꯈꯣꯏꯕꯨ ꯆꯥꯗꯧꯕꯅꯦ ꯍꯧꯖꯤꯛ꯫ ꯁꯦ, ꯀꯦꯛꯇꯣ ꯈꯤꯇꯪ ꯆꯥꯡꯌꯦꯡ ꯇꯧꯔꯣ꯫ ꯀꯦꯛꯇꯤ꯫ ꯇꯥꯖꯨ ꯂꯧꯔꯣ꯫ ꯁꯔꯕꯠꯇꯣ ꯂꯧꯅꯦ, ꯏꯪꯉꯅꯤ꯫ ꯇꯥꯖꯨꯗ ꯄꯤꯕꯤꯌꯨꯅꯦ꯫ ꯁꯔꯕꯠꯇꯣ ꯄꯤꯌꯨ꯫ ꯆꯃꯟ꯫ ꯑꯗꯣ ꯃꯌꯥꯝ ꯑꯩꯈꯣꯏ ꯍꯧꯖꯤꯛ ꯀꯦꯛ ꯆꯥꯕ ꯂꯣꯏꯔꯦꯕ, ꯑꯉꯥꯡꯁꯤꯡꯁꯨ ꯍꯟꯈ꯭ꯔꯦꯕꯀꯣ꯫ ꯍꯧꯖꯤꯛ ꯕꯤꯔꯌꯥꯅꯤ ꯏꯁꯄꯤꯁꯦꯜ ꯃꯥꯅ ꯊꯣꯡꯗꯣꯏꯅꯦ꯫ ꯑꯩꯈꯣꯏ ꯁꯥꯏꯅ ꯏꯇꯩ ꯑꯣꯏꯅ ꯌꯦꯡꯉꯨ ꯃꯥ ꯁꯦꯝꯃꯤ, ꯃꯥꯅ ꯆꯤꯛꯀꯟ ꯁꯦꯝꯃꯤꯕꯀꯣ꯫ ꯑꯗꯣ ꯏꯆꯦꯃꯟꯒ ꯑꯩꯒꯅ ꯁꯤ ꯇꯤꯜꯍꯧ ꯆꯅꯝ꯫ ꯑꯗꯣ ꯊꯣꯡꯕꯅꯀꯣ ꯀꯦꯃꯦꯔꯥꯃꯦꯟ ꯑꯣꯏꯔꯤꯁꯤꯅꯦꯕ꯫ ꯃꯥꯅ ꯊꯣꯡꯗꯣꯏꯅꯦ ꯍꯧꯖꯤꯛ꯫ ꯑꯩꯗꯤ ꯏꯁꯄꯤꯁꯦꯜ ꯄꯤꯖꯗꯣꯏꯅꯤ ꯅꯣꯏꯗ ꯉꯁꯤꯒꯤ ꯅꯨꯃꯤꯠꯁꯦ꯫ ꯏꯁ, ꯌꯥꯝ ꯏꯁꯄꯤꯁꯦꯜꯅꯦ ꯍꯥꯏꯗꯣ ꯈꯪꯒꯅꯤ ꯍꯣꯔꯦꯟ ꯆꯥꯔꯒ꯫ ꯑꯗꯣ ꯑꯩꯈꯣꯏ ꯆꯅꯝ ꯇꯤꯜꯍꯧꯁꯨ ꯂꯩꯔꯦ, ꯁꯤ ꯑꯋꯥ ꯐꯗꯤꯒꯣꯝ ꯂꯩꯔꯦ, ꯑꯋꯥ ꯐꯗꯤꯒꯣꯝꯁꯨ ꯍꯥꯞꯄꯅꯦ꯫ ꯁꯤ ꯃꯁꯂꯥ ꯀꯩꯀꯩ ꯂꯣꯏ ꯂꯩꯔꯦ꯫ ꯑꯗꯣ ꯑꯩꯈꯣꯏ ꯁꯦꯝꯕ ꯍꯧꯔꯅꯤ꯫ ꯚꯤꯗꯤꯑꯣ ꯑꯗꯨꯝ ꯌꯦꯡꯁꯤ ꯃꯌꯥꯝ ꯃꯈꯥ ꯇꯥꯕ ꯀꯃꯥꯏꯅ ꯇꯧꯕ ꯍꯥꯏꯅ꯫ ꯑꯗꯣ ꯃꯌꯥꯝ ꯑꯩꯈꯣꯏ ꯍꯧꯖꯤꯛ ꯁꯦꯝꯕ ꯈꯣꯠꯄ ꯂꯣꯏꯁꯤꯜꯂꯛꯑꯦꯕꯀꯣ꯫ ꯑꯗꯣ ꯍꯧꯖꯤꯛꯁꯦ ꯀꯩꯅꯣ? ꯀꯩꯅꯣꯁꯦ ꯑꯩꯈꯣꯏꯒꯤ ꯀꯩꯅꯣ? ꯃꯦꯔꯤꯅꯦꯠ꯫ ꯃꯦꯔꯤꯅꯦꯠ ꯇꯧꯕ ꯍꯧꯔꯒꯦ꯫ ꯍꯥꯞꯄꯣ ꯍꯧꯖꯤꯛ ꯀꯩꯅꯣ, ꯂꯦꯃꯟ ꯋꯥꯠꯂꯤ, ꯂꯦꯃꯟ꯫ ꯂꯥꯜ ꯃꯤꯔꯆ ꯍꯥꯞꯄꯣ꯫ ꯂꯥꯜ ꯃꯤꯔꯆ꯫ ꯈꯔ ꯍꯥꯞꯄꯨ꯫ ꯃꯣꯔꯣꯛ ꯁꯥꯕꯒꯤꯅꯤ ꯁꯤꯅꯦ꯫ ꯂꯦꯃꯟ ꯃꯅꯝ ꯆꯥꯕ ꯆꯠꯀꯥꯟꯗ꯫ ꯑꯣ, ꯑꯆꯥ, ꯑꯆꯥ, ꯊꯥꯎ ꯑꯗꯨꯝ ꯄꯨꯔꯛꯑꯣ꯫ ꯑꯆꯥ, ꯊꯥꯎ꯫ ꯁꯤ ꯍꯧꯖꯤꯛ ꯁꯨꯃꯥꯏꯅ ꯇꯧꯔꯒ ꯉꯥꯛꯇꯪ ꯊꯝꯗꯣꯏꯅꯦꯕꯅꯦ꯫ ꯐ꯭ꯔꯤꯖꯇ? ꯐ꯭ꯔꯤꯖꯇ ꯊꯝꯕꯁꯨ ꯌꯥꯏ, ꯃꯄꯥꯟꯗ ꯊꯝꯕꯁꯨ ꯌꯥꯏ꯫ ꯐ꯭ꯔꯤꯖꯇ ꯊꯝꯕꯁꯨ ꯌꯥꯏ꯫ ꯆꯤꯀꯟꯗꯣ? ꯊꯨꯝꯗꯣ ꯙꯅꯤꯌꯥꯗꯣ ꯍꯥꯞꯄꯤꯅꯤ꯫ ꯑꯗꯣ ꯃꯌꯥꯝ ꯍꯥꯎꯕ꯭ꯔꯥ ꯌꯦꯡꯉꯣ, ꯃꯌꯥꯝ ꯌꯦꯡꯉꯨꯅꯦ ꯁꯦ꯫ ꯃꯆꯨꯁꯦ ꯐꯖꯕꯅ ꯂꯣꯏꯔꯝꯃꯅꯤ꯫ ꯀꯩꯅꯣ ꯐꯗꯤꯒꯣꯝꯅꯤ ꯈꯤꯇꯪ꯫ ꯁꯤꯅ ꯐꯗꯤꯒꯣꯝ ꯍꯥꯞꯄꯤꯅꯤꯗꯅꯦ꯫ ꯃꯍꯨ ꯀꯣꯛꯁꯟꯕꯅꯤ꯫ ꯁꯤ ꯀꯣꯛꯁꯟ ꯊꯝꯃꯣ꯫ ꯍꯧꯖꯤꯛ ꯑꯩꯈꯣꯏ ꯀꯔꯤ ꯆꯅꯝ ꯀꯩꯀꯥ ꯁꯨꯔꯦꯀꯣ? ꯔꯦꯗꯤ ꯇꯧꯔꯦ꯫ ꯍꯧꯖꯤꯛ ꯇꯤꯜꯍꯧꯗꯣ ꯀꯛꯄꯤꯔꯣ꯫ ꯃꯌꯥꯝ ꯁꯨꯕ ꯂꯣꯏꯔꯦ꯫ ꯍꯧꯖꯤꯛ ꯁꯤ ꯇꯤꯜꯍꯧ ꯀꯛꯏ ꯀꯟꯅ꯫ ꯑꯗꯨ ꯂꯣꯏꯔꯒ ꯐꯗꯤꯒꯣꯝ ꯁꯨꯔꯅꯤ꯫ कितना आदमी होगा? 6ꯅꯤꯀꯣ꯫ ꯑꯗꯨꯗꯤ ꯅꯪ ꯀꯧꯇꯥ ꯀꯌꯥ ꯇꯧꯗꯤ? ꯃꯤ ꯇꯔꯨꯛ ꯇꯥꯔꯦ꯫ ꯀꯧꯇꯥ ꯑꯍꯨꯝ, ꯃꯔꯤꯗ ꯇꯧꯔꯁꯦ꯫ ꯍꯌꯦꯡ ꯑꯦꯛꯁꯇ꯭ꯔꯥ, ꯑꯦꯒ ꯑꯦꯛꯁꯇ꯭ꯔꯥ ꯀꯔꯤ? ꯍꯌꯦꯡ ꯌꯥꯝ ꯑꯩ ꯆꯥꯕ꯫ ꯈꯥꯡꯁꯦ ꯁꯥꯔꯦ꯫ ꯍꯧꯖꯤꯛ ꯈꯥꯡꯁꯦ ꯁꯥꯕꯁꯤꯗ ꯇꯦꯖꯄꯇꯥ ꯈꯤꯇꯪ ꯍꯥꯞꯄꯧꯒꯦ꯫ ꯉꯧꯔꯕꯣ? ꯍꯥꯎꯗꯣꯏꯅꯤ꯫ ꯐꯖꯅ ꯍꯥꯎꯗꯣꯏꯅꯤ꯫ ꯁꯤ ꯐꯖꯅ ꯀꯥꯍꯟꯗꯣꯏꯅꯤ ꯄꯣꯠꯁꯦ, ꯈꯪꯉꯕ? ꯀꯥꯗ꯭ꯔꯤꯐꯥꯎ ꯂꯧꯊꯣꯛꯄꯤꯌꯨ꯫ ꯑꯗꯣ ꯃꯌꯥꯝ ꯁꯤꯁꯦ ꯑꯗꯨꯝ ꯀꯩꯅꯣꯅ ꯍꯥꯏꯗꯤ ꯍꯧꯖꯤꯛ ꯆꯥꯔꯛꯑꯦꯕꯀꯣ, ꯉꯥ ꯃꯊꯟꯇ ꯅꯪ ꯂꯧꯊꯣꯛꯄ ꯌꯥꯔꯛꯑꯦ꯫ ꯃꯆꯨꯗꯣ ꯐꯖꯗ꯭ꯔꯥ ꯌꯦꯡꯉꯣ, ꯃꯆꯨ ꯐꯖꯩꯌꯦ꯫ ꯂꯧꯊꯣꯛꯇꯣꯏ ꯅꯠꯇ꯭ꯔꯣ? ꯁꯦ ꯂꯧꯊꯣꯛꯇꯣꯏꯅꯤ꯫ ꯆꯅꯝꯁꯦ ꯍꯧꯖꯤꯛ, ꯆꯅꯝ ꯍꯥꯏ ꯇꯤꯜꯍꯧꯁꯦ ꯉꯧ ꯂꯣꯏꯔꯦ꯫ ꯂꯧꯊꯣꯛꯇ꯭ꯔꯕꯣ? ꯈꯔ ꯂꯧꯊꯣꯛꯑꯦ꯫ ꯑꯣ, ꯁꯤ ꯈꯔ ꯂꯧꯊꯣꯛꯑ ꯊꯝꯃꯦ꯫ ꯁꯤ ꯍꯣꯔꯦꯟ ꯍꯥꯞꯄꯒꯤ ꯑꯁꯤꯒ ꯂꯩꯔꯦ꯫ ꯁꯤꯁꯨ ꯉꯧꯗꯣꯏꯔꯣ? ꯁꯤ ꯍꯧꯖꯤꯛ ꯉꯧꯕ ꯍꯧꯔꯅꯤꯕ꯫ ꯇꯥꯔꯣꯏꯗꯣꯏꯔꯣ ꯍꯥꯞꯄꯤꯗꯣ? ꯍꯥ? ꯇꯥꯔꯣꯏꯗ꯭ꯔꯣ? ꯋꯥꯎ, ꯍꯥꯎꯔꯦ꯫ ꯆꯅꯝ ꯃꯌꯥꯝ ꯍꯥꯞꯄꯅꯤ ꯁꯤꯁꯦ꯫ ꯇꯣꯃꯦꯇꯣ꯫ ꯇꯣꯃꯦꯇꯣ ꯈꯔ ꯍꯥꯞꯄꯅꯤ ꯍꯧꯖꯤꯛ꯫ ꯇꯣꯃꯦꯇꯣ ꯈꯔ ꯍꯥꯞꯄꯒꯦ꯫ ꯐꯖꯅ꯫ ꯃꯣꯔꯣꯛ ꯈꯔ ꯀꯣ꯫ ꯃꯣꯔꯣꯛꯁꯦ ꯈꯔ ꯍꯥꯞꯄꯦ꯫ ꯁꯤ ꯉꯥꯛꯇꯪ ꯉꯧꯔꯦ꯫ ꯁꯤ ꯉꯥꯏꯍꯥꯛ ꯉꯧꯗꯣꯏꯔꯣ? ꯑꯁꯤꯒ ꯑꯍꯥꯎꯕ ꯁꯥꯗ ꯂꯩꯔꯦ꯫ ꯁꯤ ꯁꯥ ꯍꯧꯖꯤꯛ ꯍꯥꯞꯄꯛꯇ꯭ꯔꯕꯅꯤꯀꯣ꯫ ꯌꯦꯟ ꯁꯨꯃꯥꯏꯅ ꯍꯥꯞꯄꯅꯤ꯫ ꯑꯃꯨꯛ ꯃꯍꯤꯗꯤ ꯍꯥꯞꯄ ꯅꯠꯇ꯭ꯔꯣ? ꯀꯩꯁꯨ ꯅꯠꯇꯦ꯫ अलग देना है, देखो, टेस्ट करो पूरा। ꯍꯧꯖꯤꯛ ꯐꯖꯅ ꯉꯧꯊꯔꯒ꯫ ꯁꯤ ꯄꯥꯏꯕꯗ ꯁꯥꯕꯅꯤ꯫ ꯍꯥ? ꯁꯥꯗ꯭ꯔꯣ? ꯁꯥꯔꯣꯏꯕ, ꯁꯥꯔꯣꯏ꯫ ꯑꯣ, ꯁꯥꯗꯦꯅꯦ꯫ ꯑꯩꯗꯤ ꯁꯥꯔꯝꯒꯗ꯭ꯔꯥ ꯍꯥꯏꯔ ꯈꯜꯂꯤ꯫ ꯆꯥꯛꯈꯨꯝ ꯌꯥꯝ ꯆꯪꯕ ꯃꯤ ꯑꯗꯨꯅ ꯌꯥꯝ ꯈꯪꯉꯤꯅꯦ꯫ ꯑꯁ, ꯑꯩꯒꯤ ꯕꯤꯔꯌꯥꯅꯤ ꯅꯣꯏꯅ ꯆꯥꯕ ꯅꯣꯏ ꯈꯪꯒꯅꯤ꯫ ꯀꯌꯥꯝ ꯍꯥꯎꯗꯣꯏꯅꯣꯁꯦ? ꯁꯤ ꯃꯈꯨꯝ ꯀꯨꯞꯄ ꯊꯝꯗꯣꯏꯔꯣ ꯅꯪꯁꯦ? ꯁꯤ ꯍꯧꯖꯤꯛ ꯃꯈꯨꯝ ꯀꯨꯞꯄꯒ ꯊꯝꯗꯣꯏꯅꯤ꯫ ꯃꯥꯒꯤꯁꯦ ꯃꯍꯤꯁꯦ ꯐꯖꯅ ꯍꯥꯞꯄꯒꯀꯣ꯫ ꯑꯗꯨ ꯃꯌꯥꯝ ꯌꯦꯡꯉꯨꯅꯦ, ꯁꯤ ꯃꯆꯨꯁꯦ ꯈꯨꯐꯖ ꯑꯃꯅꯤꯀꯣ, ꯍꯥꯎꯗꯣꯏꯅꯦ ꯌꯦꯡꯉꯨꯅꯦ꯫ ꯑꯩꯗꯤ ꯈꯪꯗꯦ, ꯃꯌꯥꯝ ꯍꯥꯎ ꯍꯥꯎꯗ ꯑꯩꯗꯤ ꯆꯥꯅꯤꯡꯕ ꯂꯣꯏꯔꯦ, ꯍꯥꯎꯗꯣꯔꯦ ꯌꯥꯝꯅ꯫ ꯌꯥꯝ ꯍꯥꯎꯗꯧ ꯃꯥꯜꯂꯦ ꯌꯦꯡꯉꯨꯅꯦ꯫ ꯏꯁꯤꯡ ꯍꯥꯞꯄꯦ ꯍꯧꯖꯤꯛꯀꯣ꯫ ꯏꯁꯤꯡ ꯍꯥꯞꯅ ꯍꯧꯖꯤꯛ ꯉꯥꯛꯇꯪ ꯐꯖꯅ ꯃꯨꯜꯍꯜꯂꯅꯤ꯫ ꯑꯗꯨ ꯂꯣꯏꯔꯒ ꯆꯦꯡ ꯍꯥꯞꯄꯅꯤ꯫ ꯆꯦꯡꯁꯤꯁꯨ ꯔꯦꯗꯤ ꯑꯣꯏꯔꯦ꯫ ꯏꯁꯤꯡꯗ ꯂꯨꯞꯁꯟ ꯊꯝꯕꯅꯦꯕ꯫ ꯑꯗꯨ ꯃꯌꯥꯝ ꯆꯤꯛꯀꯟꯁꯦ ꯍꯧꯖꯤꯛ ꯂꯣꯏꯔꯦꯕꯀꯣ꯫ ꯌꯦꯡꯒꯦꯔꯣ? ꯅꯪ ꯃꯈꯨꯝ ꯇꯛꯊꯔ, ꯑꯁ, ꯁꯥꯎꯔꯅꯤ꯫ ꯑꯁꯤ ꯂꯣꯏꯔꯒ ꯁꯦ ꯆꯥꯛꯁꯦ ꯍꯥꯟꯅ ꯈꯔ ꯔꯥꯏꯁꯁꯦ ꯈꯥꯏꯕꯣꯛꯄꯗꯣ꯫ ꯁꯧꯍꯟꯗꯣꯏꯅꯤꯀꯣ꯫ ꯈꯥꯏꯕꯣꯛ ꯁꯧꯍꯟ꯫ ꯕꯣꯏꯜ ꯇꯧꯔꯒꯅꯦ, ꯈꯝꯁꯤꯒ ꯑꯃꯨꯛ ꯍꯥꯞꯄ ꯍꯣꯔꯦꯟ ꯀꯩꯅꯣ ꯇꯧꯔ ꯊꯝꯗꯣꯏꯅꯤ, ꯊꯣꯡꯉ ꯊꯝꯗꯣꯏꯅꯦꯕꯅꯦ꯫ ꯆꯥꯛ ꯑꯃꯨꯛ ꯍꯧꯖꯤꯛ ꯔꯦꯗꯤ ꯇꯧꯔꯦ, ꯌꯦꯡꯉꯣ, ꯈꯥꯏꯗꯣꯛꯀꯦ ꯔꯥꯏꯁ ꯂꯩꯔꯦ꯫ ꯄꯣꯞꯄ ꯍꯦꯟꯃꯟꯗ꯭ꯔꯣ ꯁꯦ? ꯌꯥꯗ꯭ꯔꯣ? ꯌꯥꯅꯤꯀꯣ? ꯑꯗꯣ ꯍꯧꯖꯤꯛ ꯁꯤ ꯏꯁꯤꯡꯁꯦ ꯍꯥꯞꯄꯕꯅꯤꯅ ꯅꯠꯇ꯭ꯔꯥ? ꯁꯤ ꯍꯣꯏ, ꯏꯁꯤꯡ ꯁꯥꯍꯜꯂꯝꯒꯗꯕꯅꯤ꯫ ꯌꯥꯔꯦ꯫ ꯁꯤ ꯑꯗꯨꯝ ꯍꯥꯞꯄꯁꯦ꯫ ꯁꯤ ꯃꯅꯝ ꯆꯦꯟꯅꯕꯒꯤꯅꯤꯕꯅꯦ꯫ ꯑꯣ, ꯅꯨꯡꯁꯤꯅꯕ꯫ ꯑꯣ, ꯑꯁ, ꯃꯅꯝ ꯇꯥꯏꯌꯦ꯫ ꯌꯥꯅꯤ꯫ ꯇꯦꯖꯄꯇꯥꯁꯨ ꯃꯅꯝ ꯆꯦꯟꯅꯕꯒꯤ ꯈꯤꯇꯪ ꯍꯥꯞꯄꯤꯒꯦ꯫ ꯀꯣ, ꯐꯗꯤꯒꯣꯝꯁꯦ ꯑꯗꯨꯝ ꯍꯥꯞꯄꯁꯨ ꯌꯥꯏ, ꯐꯗꯤꯒꯣꯝꯁꯦ ꯍꯥꯞꯇ꯭ꯔꯁꯨ ꯌꯥꯏ꯫ ꯁꯤ ꯑꯋꯥ ꯐꯗꯤꯒꯣꯝꯅꯦ꯫ ꯑꯗꯨꯅꯦ꯫ ꯁꯤ ꯍꯧꯖꯤꯛ ꯁꯧꯍꯜꯂꯅꯤ꯫ ꯍꯥꯞꯆꯤꯟꯈ꯭ꯔꯣ ꯂꯣꯏꯅ꯫ ꯁꯧꯍꯜꯂꯒ ꯑꯃ ꯇꯧꯗꯧꯕ꯫ ꯑꯗꯣ ꯍꯧꯖꯤꯛ ꯅꯪꯒꯤ ꯀꯩꯅꯣ ꯑꯥꯒꯤ ꯏꯗꯧꯕ꯫ ꯀꯩꯅꯣ, ꯉꯁꯥꯏ ꯕꯇꯔꯗꯣ ꯍꯥꯞꯄꯣꯏꯗ꯭ꯔꯣ? ꯑꯗꯨꯗꯣ ꯕꯇꯔꯗꯣ ꯂꯥꯁꯇ꯫ ꯘꯤꯁꯤꯅ ꯑꯩꯈꯣꯏꯒꯤ ꯀꯔꯤ ꯃꯅꯝ, ꯏꯁꯤꯡ ꯃꯅꯝꯗꯨꯅꯦ꯫ ꯏꯁꯤꯡꯗ ꯐꯖꯅ ꯈꯔ ꯌꯥꯝ ꯍꯥꯞꯄꯣ꯫ ꯕꯥꯁꯃꯇꯤ ꯑꯣꯏꯔꯁꯨ ꯘꯤ ꯃꯅꯝ ꯈꯤꯇꯪ ꯂꯥꯛꯑꯗꯤꯅꯦ꯫ ꯑꯣꯏꯕꯅꯦ꯫ ꯈꯔ ꯌꯥꯝ ꯍꯥꯞꯄꯤꯔꯣ꯫ ꯆꯦꯡꯗꯨꯁꯨ ꯈꯔ ꯅꯝꯅ ꯍꯥꯞꯄꯣ꯫ ꯌꯥꯝ ꯂꯤꯛꯃꯟꯗ꯭ꯔꯣ? ꯆꯦꯡꯒꯤ ꯑꯣꯏꯗꯤ꯫ ꯑꯗꯣ ꯃꯌꯥꯝ ꯌꯦꯡꯉꯨꯅꯦ, ꯍꯤꯟꯖꯥꯡ ꯆꯥꯛ ꯊꯣꯡꯒꯠꯂꯛꯑꯒ ꯍꯥꯎꯅꯤ ꯍꯥꯏꯔꯒ ꯑꯗꯨꯝ ꯒ꯭ꯌꯥꯁ ꯂꯣꯏꯗꯅ ꯑꯃꯨꯛ ꯁꯤꯟꯗꯣꯛꯇꯣꯔꯤ꯫ ꯒ꯭ꯌꯥꯁ ꯑꯃ ꯍꯥꯡꯉꯅꯤ꯫ ꯑꯗꯣ ꯁꯥꯅꯤ꯫ ꯒ꯭ꯌꯥꯁ ꯂꯩꯔꯝꯗꯣꯏ ꯀꯃꯥꯏꯅ ꯇꯧꯕ? ꯑꯩꯈꯣꯏ ꯃꯩꯗ ꯊꯣꯡꯗꯣꯏꯔꯕ? ꯒ꯭ꯌꯥꯁ ꯂꯣꯏꯔꯦ, ꯃꯩ ꯊꯣꯡꯕ ꯇꯥꯕ꯫ ꯍꯧꯖꯤꯛ ꯃꯩꯗꯣ ꯀꯥꯏꯗꯒꯤ ꯑꯃ ꯇꯧꯅꯤ? ꯄꯨꯔꯥ ꯌꯥꯔꯝꯃꯅꯤ꯫ ꯑꯣ, ꯏꯆꯦ ꯌꯥꯔꯦ꯫ अभी ठीक है। ꯃꯩ ꯀꯨꯞꯁꯜꯂꯨꯅ, ꯌꯥꯔꯦ꯫ ꯍꯧꯖꯤꯛ ꯀꯨꯞꯁꯟꯒꯦ꯫ ꯑꯗꯣ ꯃꯌꯥꯝ ꯍꯧꯖꯤꯛ ꯏꯁꯤꯡ ꯁꯧꯔꯦꯕꯀꯣ, ꯃꯣꯏ ꯆꯦꯡ ꯍꯥꯞꯄꯅꯤ, ꯃꯤꯃꯤꯁꯦ ꯗꯥꯏꯁ ꯂꯩꯔꯦ꯫ ꯁꯤ ꯍꯧꯖꯤꯛꯅꯦ, ꯀꯥꯕꯣꯛ ꯀꯥꯕꯣꯛꯅꯦ ꯑꯃ ꯇꯧꯗꯣꯏꯅꯦ꯫ ꯂꯣꯏ ꯃꯨꯜꯍꯟ ꯌꯥꯗꯦ꯫ ꯅꯣꯏꯅ ꯁꯤꯇꯤ ꯀꯥꯝꯃꯗꯤ ꯁꯤ ꯃꯨꯟꯈꯤꯗꯧꯕ, ꯃꯨꯟꯕ ꯌꯥꯗꯦꯕ꯫ ꯃꯨꯜꯂꯗꯤ ꯅꯪ ꯊꯣꯠ ꯊꯣꯠ ꯂꯥꯎꯈ꯭ꯔꯅꯤ, ꯆꯥꯛ ꯑꯣꯟꯈ꯭ꯔꯅꯤ꯫ ꯆꯥꯛ ꯑꯣꯜꯍꯟ ꯌꯥꯗꯦꯅ꯫ ꯀꯣ, ꯁꯤ ꯕꯣꯏꯜ ꯇꯧꯕꯒꯤ ꯊꯝꯈ꯭ꯔꯅꯤ꯫ ꯑꯗꯣ ꯃꯌꯥꯝ ꯍꯧꯖꯤꯛ ꯃꯥꯒꯤ ꯆꯥꯛ ꯁꯧꯕꯁꯦ ꯉꯥꯏꯗꯣꯏꯅꯦꯕꯀꯣ꯫ ꯑꯗꯨ ꯂꯣꯏꯔꯒ ꯍꯥꯞꯄꯅꯤ ꯆꯦꯡꯁꯤ꯫ ꯂꯣꯏꯔꯒ ꯌꯦꯡꯁꯤꯀꯣ꯫ ꯍꯨꯏ ꯑꯅꯤꯁꯨ ꯉꯥꯏꯔꯤ꯫ ꯍꯨꯏ ꯑꯅꯤꯗ ꯍꯧꯗꯣꯡ ꯃꯆꯥ ꯑꯃ ꯉꯥꯏꯔꯤ꯫ ꯆꯅꯧꯕ ꯂꯩꯔꯦ, ꯃꯤꯃꯨ ꯂꯩꯔꯦ꯫ ꯑꯃ, ꯍꯨꯏ ꯑꯃ ꯂꯩꯔꯦ꯫ ꯂꯣꯏ ꯐꯦꯃꯤꯂꯤꯌꯔꯅꯤ ꯑꯩꯈꯣꯏꯗꯤ꯫ ꯑꯩꯈꯣꯏ ꯂꯣꯏ ꯁꯤꯗ ꯂꯩꯔꯦ ꯑꯗꯨꯝ ꯑꯩꯈꯣꯏꯗꯤ꯫ ꯑꯗꯣ ꯍꯧꯖꯤꯛꯁꯨ ꯔꯥꯏꯁꯁꯦ ꯁꯧꯒꯠꯂꯛꯑꯦꯀꯣ꯫ ꯌꯥꯝ ꯀꯨꯏꯅ ꯀꯩꯅꯣ ꯇꯧꯕ ꯌꯥꯗ ꯃꯥꯜꯂꯦꯀꯣ꯫ ꯈꯤꯇꯪ ꯁꯥꯒꯦꯁꯦ꯫ ꯑꯣ, ꯁꯥꯔꯦ꯫ ꯁꯥꯔꯦ, ꯍꯥꯞ ꯌꯥꯏꯀꯣ? ꯍꯥꯞꯄ ꯌꯥꯔꯦ꯫ ꯍꯥꯞꯄꯒꯦ ꯑꯗꯨꯗꯤ ꯁꯤꯗ꯫ ꯀꯣ꯫ ꯁꯤꯁꯦ ꯆꯥꯛ, ꯀꯩꯅꯣꯁꯦ, ꯔꯥꯏꯁꯁꯦ ꯆꯨꯝꯃ ꯊꯝꯃꯕꯅꯤ꯫ ꯁꯤꯁꯨꯀꯣ, ꯌꯥꯔꯦꯀꯣ꯫ ꯁꯤ ꯁꯨꯃꯥꯏꯅ ꯁꯥ ꯃꯊꯛꯁꯤꯒ ꯁꯤ ꯊꯜꯍꯜꯂꯦꯅꯀꯣ꯫ ꯈꯔꯒ ꯊꯝꯍꯟꯒꯦ, ꯑꯗꯨꯗꯤ ꯃꯥꯒꯤ ꯃꯊꯛꯇ ꯀꯣꯠ ꯂꯥꯛꯀꯅꯤ꯫ ꯁꯤ ꯈꯥꯏꯗꯣꯛ ꯊꯝꯗꯣꯏꯅꯤ꯫ ꯁꯤ ꯍꯧꯖꯤꯛ, ꯁꯤ ꯑꯩꯈꯣꯏꯒꯤ ꯉꯁꯥꯏꯒꯤ ꯑꯣꯅꯤꯌꯟꯗꯣ, ꯁꯤ ꯑꯣꯅꯤꯌꯟꯁꯦ ꯍꯧꯖꯤꯛꯁꯦ ꯆꯥꯏꯕꯤꯔꯒꯦ ꯈꯔ꯫ ꯋꯥꯎ, ꯌꯥꯝ ꯐꯖꯔꯦ꯫ ꯀꯣ? ꯆꯥꯏꯕꯤꯔꯒꯦ꯫ ꯑꯗꯨꯒ ꯂꯣꯏ ꯆꯥꯏꯕꯤꯔꯒꯦ꯫ ꯀꯣ? ꯂꯣꯏꯔꯦ꯫ ꯅꯪꯒꯤ ꯐꯗꯤꯒꯣꯝ ꯂꯩꯕ꯭ꯔꯣ? ꯐꯗꯤꯒꯣꯝꯁꯦ ꯌꯥꯝꯗ꯭ꯔꯦ꯫ ꯌꯥꯝ ꯍꯥꯞꯄꯒ ꯃꯅꯝꯗꯣ꯫ ꯑꯩꯈꯣꯏ ꯙꯅꯤꯌꯥ ꯂꯧꯒꯗꯕꯅꯤꯕꯅꯦ, ꯂꯩꯇꯅ ꯇꯧꯋꯦ꯫ ꯑꯗꯨꯗꯤ ꯐꯗꯤꯒꯣꯝ ꯊꯣꯛꯇꯦ꯫ ꯈꯔ ꯈꯔ ꯂꯩꯗꯣ ꯍꯥꯞꯆꯤꯜꯂꯣ ꯂꯣꯏꯔꯦ꯫ ꯁꯤ ꯂꯩꯔꯦꯅ, ꯍꯧꯖꯤꯛ ꯁꯤ ꯆꯦꯡꯁꯦ ꯍꯥꯞꯍꯧꯔꯒꯦ꯫ ꯃꯥꯒꯤ ꯃꯊꯛꯇꯒꯤꯅꯦ꯫ ꯑꯗꯣ ꯍꯧꯖꯤꯛ, ꯍꯥꯏꯗꯤ ꯆꯦꯡꯁꯦ ꯍꯥꯞꯄ ꯂꯣꯏꯔꯛꯀꯗꯧꯔꯦ꯫ ꯂꯣꯏꯔꯀꯥꯟꯗ ꯈꯔ ꯌꯥꯏꯔ ꯊꯝꯗꯣꯏ ꯅꯠꯇ꯭ꯔꯥ? ꯃꯤꯅꯤꯠ ꯀꯌꯥ ꯌꯥꯏꯗꯣꯏꯅꯣ? ꯑꯗꯨꯝ ꯀꯩꯅꯣ, 20 ꯃꯤꯅꯤꯠꯁꯀꯨꯝꯕꯅꯦ꯫ ꯑꯩꯈꯣꯏꯒꯤ ꯆꯦꯡꯁꯦ ꯑꯩꯈꯣꯏꯅ ꯐꯖꯅ ꯐꯨꯠꯇꯕꯅꯤꯅꯅꯦ꯫ ꯐꯨꯠꯂꯗꯤ ꯆꯥꯛ ꯑꯣꯟꯈ꯭ꯔꯅꯤꯕ꯫ ꯕꯤꯔꯌꯥꯅꯤꯁꯤꯗꯤ ꯈꯤꯇꯪ ꯁꯨꯃꯥꯏꯅ ꯂꯩꯒꯗꯕꯅꯤꯗꯅꯦ꯫ ꯈꯪꯉꯕ? ꯑꯗꯣ ꯃꯌꯥꯝ ꯍꯧꯖꯤꯛ ꯆꯥ ꯔꯥꯏꯁ ꯍꯥꯞꯄ ꯂꯣꯏꯔꯦ꯫ ꯑꯗꯣ ꯕꯇꯔ ꯍꯥꯞꯄꯒꯅꯦ ꯀꯩꯅꯣ ꯇꯧꯔꯒ ꯊꯝꯗꯣꯏꯅꯦ, ꯑꯣꯝꯁꯤꯜꯂꯒ ꯊꯝꯗꯣꯏꯅꯦꯕꯀꯣ꯫ ꯃꯤꯅꯤꯠ 20ꯃꯨꯛ꯫ ꯕꯇꯔꯁꯦ ꯍꯥꯟꯅ ꯑꯩꯈꯣꯏꯅꯅꯦ ꯃꯥ ꯇꯧꯕꯤꯔꯝꯒꯗꯕꯅꯤ, ꯑꯗꯣ ꯇꯧꯕꯤꯗ꯭ꯔꯦ꯫ ꯀꯔꯤ? ꯃꯩ ꯃꯦꯜꯠ ꯑꯣꯏꯔꯝꯒꯅꯤ꯫ ꯂꯣꯏ ꯍꯥꯞꯆꯟꯈ꯭ꯔꯕ ꯕꯇꯔ? ꯆꯥꯟꯁꯦ ꯈꯤꯇꯪ ꯁꯨꯃꯥꯏꯅ ꯇꯧꯔꯒꯅꯦ ꯍꯣꯔꯦꯟ ꯃꯤꯛꯁ ꯇꯧꯗꯣꯏꯅꯦ꯫ ꯁꯤ ꯈꯤꯇꯪ ꯆꯥꯏꯒꯦꯕꯅꯦ꯫ ꯀꯨꯞꯁꯟꯗ꯭ꯔꯣꯕ ꯍꯧꯖꯤꯛ? ꯀꯨꯞꯁꯜꯂꯅꯤ꯫ ꯅꯪ ꯃꯤꯅꯤꯠ ꯀꯌꯥ ꯊꯝꯗꯣꯏꯕ? ꯀꯨꯞꯁꯜꯂꯒ ꯁꯤ ꯍꯧꯖꯤꯛ 20 ꯃꯤꯅꯤꯠꯁꯀꯨꯝꯕ ꯊꯝꯒꯅꯤ꯫ ꯁꯤ ꯈꯔ ꯇꯧꯔꯦ, ꯁꯤ ꯈꯤꯇꯪ ꯁꯥꯍꯜꯂꯒꯦ, ꯀꯥꯗꯅꯕꯒꯤ꯫ ꯀꯣ? ꯁꯤ ꯀꯩꯝ ꯑꯂꯨꯝꯕ ꯄꯣꯠ ꯂꯩꯒꯗ꯭ꯔꯥ? ꯉꯥꯛꯇꯪꯒꯤ ꯑꯃ ꯄꯤꯔꯛꯑꯣ꯫ ꯁꯤ ꯃꯅꯝ ꯆꯦꯟ ꯌꯥꯗꯦꯕꯅꯦ꯫ ꯕꯁ꯫ ꯑꯩꯈꯣꯏ ꯕꯤꯔꯌꯥꯅꯤꯁꯤ ꯃꯑꯣꯡ ꯑꯃꯅꯤ꯫ ꯌꯦꯡꯉꯁꯤ, ꯍꯧꯖꯤꯛ ꯂꯣꯏꯔꯒ ꯆꯥꯔꯒ ꯌꯦꯡꯉꯁꯤꯀꯣ ꯃꯌꯥꯝ꯫ ꯑꯗꯣ ꯃꯌꯥꯝ ꯍꯧꯖꯤꯛ ꯕꯤꯔꯌꯥꯅꯤ ꯄꯨꯔꯥ ꯔꯦꯗꯤ ꯑꯣꯏꯗꯧꯔꯦ꯫ ꯁꯤꯗꯣ ꯔꯦꯗꯤ ꯑꯣꯏꯗꯧꯔꯕꯁꯦ ꯉꯥꯏꯔꯕꯅꯤ ꯃꯌꯥꯝ꯫ ꯆꯥꯅꯤꯡꯕꯅ ꯍꯧꯖꯤꯛ ꯄꯨꯡ ꯆꯥꯗ ꯆꯠꯂꯦ, ꯆꯥꯛ ꯂꯥꯝꯃꯛꯑꯕꯅꯦꯕꯅꯦ꯫ ꯃꯥꯒꯤ ꯕꯤꯔꯌꯥꯅꯤꯁꯦ ꯉꯥꯏꯕ ꯌꯥꯝ ꯋꯥꯔꯦ꯫ ꯑꯗꯣ ꯑꯗꯨ ꯂꯣꯏꯔꯒ ꯆꯥꯔꯅꯤ ꯃꯌꯥꯝ, ꯌꯦꯡꯉꯁꯤ꯫ ꯑꯗꯣ ꯃꯌꯥꯝ ꯍꯧꯖꯤꯛ ꯂꯣꯏꯔꯦꯕꯀꯣ꯫ ꯆꯥꯛ ꯊꯤꯕꯒꯤ ꯔꯦꯗꯤ ꯇꯧꯔꯤꯅꯦ꯫ ꯑꯩꯈꯣꯏ ꯈꯨꯕꯣꯛꯇꯤ ꯌꯥꯝ ꯄꯥꯝꯗꯦꯕ, ꯑꯗꯣ ꯑꯩꯈꯣꯏ ꯃꯌꯥꯝ ꯄꯥꯝꯕꯩ ꯃꯥꯁꯨ ꯆꯥꯗꯣꯏꯅꯦ ꯁꯤ꯫ ꯑꯗꯣ ꯍꯥꯎꯗ꯭ꯔꯥ ꯍꯥꯎꯔꯣꯏꯗ꯭ꯔꯥ ꯍꯥꯏꯗꯣ ꯍꯣꯔꯦꯟ ꯆꯥꯔ ꯈꯪꯕ ꯍꯥꯏꯗꯨꯅꯤ, ꯀꯃꯥꯏꯅ ꯇꯧꯕ ꯍꯥꯏꯅ꯫ ꯁꯤꯗꯩꯗ ꯇꯣꯃꯦꯇꯣ ꯆꯠꯅꯤ ꯁꯦꯝꯃ ꯂꯩꯔꯕꯅꯦꯕꯀꯣ, ꯌꯥꯝꯕꯗꯤ ꯌꯥꯝꯗꯦ, ꯃꯣꯔꯣꯛ ꯁꯥꯅꯅꯦ꯫ ꯁꯤꯗ ꯗꯍꯤ ꯂꯩꯔꯦ꯫ ꯑꯗꯣ ꯃꯌꯥꯝ ꯍꯧꯖꯤꯛ ꯑꯩꯈꯣꯏ ꯆꯥꯕ ꯍꯧꯒꯠꯂꯛꯑꯦꯕꯀꯣ, ꯃꯈꯨꯝ ꯍꯥꯡꯗꯣꯛꯑꯒ ꯑꯣꯠꯈꯥꯏꯔꯀꯥꯟꯗꯀꯣ꯫ ꯑꯗꯣ ꯍꯧꯖꯤꯛ ꯆꯥꯕ ꯍꯧꯔꯦ꯫ ꯈꯨꯕꯣꯛꯁꯦ ꯆꯥꯛ ꯂꯥꯝ ꯇꯣꯉꯥꯟ ꯆꯥꯕ ꯍꯧꯈꯔꯦ ꯃꯥ ꯉꯁꯥꯏꯒꯤ꯫ ꯄꯨꯡ 11 ꯍꯦꯟꯖꯜꯂꯦꯕ꯫ ꯇꯧꯔꯁꯤꯀꯣ꯫ 11 ꯇꯥꯔꯦ꯫ ꯃꯁꯂꯥ ꯑꯃꯇꯪ ꯄꯤꯕꯤꯌꯨ꯫ ꯄꯤꯁ ꯑꯃꯈꯛ ꯂꯩ꯫ ꯄꯤꯁ ꯑꯃꯃꯝ꯫ ꯑꯩꯗꯤ ꯄꯤꯁ ꯑꯃ ꯆꯥꯔꯝꯃꯦ꯫ ꯆꯥꯅꯕ ꯃꯤ ꯌꯥꯝꯗꯦ꯫ ꯐꯖꯅ꯫ ꯄꯣꯠꯁꯦ ꯈꯤꯇꯪ ꯄꯤꯛꯃꯜꯂꯦꯕ ꯇꯧꯔꯤꯁꯦ, ꯈꯪꯉꯕꯣ? ꯁꯦ꯫ ꯌꯦꯡꯅꯤꯡꯉꯦ꯫ ꯅꯦ, ꯐꯪꯕꯗꯣ ꯍꯥꯞꯄꯤꯈ꯭ꯔꯣ ꯑꯃꯃꯝꯗ꯫ ꯗꯥ ꯐꯪꯕꯗꯣ꯫ ꯅꯪꯒꯤ ꯁꯥꯗꯣ꯫ ये भी दूध डालो क्या? ꯑꯗꯣ ꯃꯌꯥꯝ ꯍꯧꯖꯤꯛ ꯆꯥꯕ ꯍꯧꯔꯅꯤ, ꯑꯩꯈꯣꯏ ꯂꯣꯏ ꯊꯤꯕ ꯂꯣꯏꯊꯣꯛꯅꯔꯦꯕꯀꯣ꯫ ꯑꯗꯣ ꯆꯥꯗ꯭ꯔꯕꯅꯤ ꯃꯌꯥꯝ꯫ ꯆꯠꯅꯤꯁꯦ꯫ ꯁꯦ ꯇꯣꯃꯦꯇꯣ ꯆꯠꯅꯤꯅꯤꯀꯣ꯫ ꯏꯆꯦꯃꯅ ꯁꯦꯝꯃꯤꯅꯦ꯫ ꯐ꯭ꯔꯦꯁ ꯆꯠꯅꯤ꯫ ꯇꯣꯃꯦꯇꯣ꯫ ꯐ꯭ꯔꯦꯁ ꯆꯠꯅꯤ꯫ अभी पंखा लगा दो यार। ꯆꯥꯕ ꯍꯧꯔꯣ꯫ ꯃꯆꯤꯟ ꯈꯤꯇꯪ ꯆꯥꯕ ꯍꯧꯔꯣ꯫ ꯑꯩ ꯑꯃ ꯇꯧꯒꯦ꯫ दीदी, वो देना तो, दही तो। खोल के दे दो। खाएगा क्या पापा दही? ꯕꯥ, ꯐꯖꯅ ꯆꯥꯊꯔꯤꯅꯦ꯫ ꯍꯥꯎꯔꯝꯕ꯭ꯔꯣ, ꯕꯥ? ꯑꯩ ꯆꯥꯕꯁꯦ ꯌꯥꯝ ꯊꯤꯅ ꯍꯥꯎꯋꯤꯕꯣ꯫ ꯑꯠꯆꯥ, ꯑꯠꯆꯥ, ꯇꯥꯆꯧꯗꯤ? ꯍꯣꯏ꯫ ꯏꯗꯤ ꯍꯥꯎꯔꯝꯕ꯭ꯔꯥ? ꯇꯦꯁꯇꯤ꯫ ꯃꯃꯥ? ꯆꯥꯅꯕ꯭ꯔꯣ ꯅꯣꯏꯕꯨ ꯕꯤꯔꯌꯥꯅꯤ ꯍꯥꯏꯁꯦ? ꯑꯩꯗꯤ ꯍꯥꯎꯃꯟꯗ ꯃꯌꯥꯝ ꯇꯣꯛꯈ꯭ꯔꯁꯨ ꯑꯩ ꯆꯥꯔꯅꯤ꯫ ꯐꯔꯦ꯫ ꯃꯌꯥꯝ ꯈꯥꯕꯩ ꯑꯃꯒ ꯃꯌꯥꯝ ꯄꯨꯈꯝ ꯑꯃ ꯍꯥꯏꯌꯨꯅꯦ꯫ ꯄꯨꯈꯝ ꯑꯃ ꯍꯥꯏꯌꯨꯕ꯫ ꯆꯥ ꯂꯣꯏꯔꯦ, ꯍꯧꯖꯤꯛ ꯅꯣꯏꯒꯤ ꯄꯥꯂꯤꯅꯤ, ꯍꯧꯖꯤꯛ ꯅꯣꯏꯅ ꯀꯩꯅꯣ ꯍꯨꯏ ꯄꯤꯖꯔꯒ ꯀꯣꯟ ꯐꯦꯡꯕ ꯈꯣꯠꯄ꯫ ꯑꯗꯣ ꯆꯥꯛꯁꯦ ꯑꯣꯏ ꯑꯩꯈꯣꯏꯒꯤ꯫ ꯆꯥꯛꯁꯦ ꯁꯤꯗ ꯂꯩꯅꯤ꯫ ꯅꯈꯣꯏ ꯃꯣꯠꯂꯦꯅꯦ꯫ ꯃꯥ ꯍꯔꯥꯎꯔꯦ ꯐꯖꯅ ꯅꯣꯡꯃ꯫ ꯃꯥ ꯁꯔꯨꯅꯤ ꯈꯪꯉꯦꯕꯅꯦ꯫ ꯁꯦ ꯄꯤꯖꯕꯤꯔꯣ꯫ ꯂꯥꯎ, ꯂꯥꯎ, ꯄꯤꯖꯔꯁꯤ ꯂꯥꯎ꯫ ꯀꯧꯔꯣ, ꯀꯧꯔꯣ꯫ ꯂꯥꯏ ꯂꯣꯏ ꯃꯨꯠꯂꯤꯅꯦ꯫ ꯆꯤꯡꯉꯨ, ꯆꯤꯡꯉꯨ, ꯑꯅꯤ ꯆꯠꯃꯤꯟꯅꯧꯅꯦ꯫ ꯆꯤꯡꯉꯨ, ꯕꯥ꯫ ꯆꯤꯡꯉꯨ꯫ ꯇꯞ ꯇꯞ ꯍꯔꯥꯎꯕꯤꯔꯣ꯫ ꯆꯤꯡꯉꯨ, ꯆꯤꯡꯉꯨ, ꯆꯤꯡꯉꯨ꯫ ꯃꯣꯏ ꯄꯨꯔꯥ ꯍꯔꯥꯎ ꯉꯝꯅ ꯁꯥꯟꯅ ꯂꯩꯔꯦ꯫ ꯅꯣꯕꯣ, ꯖꯤꯝ ꯖꯤꯝ꯫ ꯃꯣꯏ ꯄ꯭ꯂꯦꯠꯇꯣ ꯑꯥ ꯂꯩꯕꯅꯤ꯫ ꯅꯣꯕꯣꯁꯦ ꯍꯥꯟꯅ ꯄꯤꯖꯔꯣ, ꯅꯣꯕꯣꯅ ꯍꯥꯟꯅ꯫ ꯅꯣꯕꯣꯗꯣ꯫ ꯖꯤꯝ ꯖꯤꯝ꯫ ꯅꯤꯂꯤꯒꯤ ꯁꯔꯨ ꯑꯃ, ꯑꯅꯤ, ꯅꯣꯕꯣꯒꯤ ꯁꯦ ꯁꯔꯨ ꯑꯃ, ꯑꯅꯤ꯫ ꯕꯥ, ꯕꯥ, ꯐꯖꯅ ꯆꯥꯊꯈ꯭ꯔꯦ꯫ ꯑꯁ, ꯃꯥꯒꯤ ꯃꯔꯨ, ꯂꯦꯒ ꯄꯤꯁꯀꯤ ꯃꯔꯨꯗꯣ ꯃꯣꯏꯒꯤ꯫ ꯃꯣꯏꯁꯨ ꯕꯤꯔꯌꯥꯅꯤ ꯆꯥꯔꯦꯅꯦ꯫ ꯃꯣꯏꯁꯨ ꯕꯤꯔꯌꯥꯅꯤ ꯆꯥꯔꯦ꯫ ꯑꯍꯥꯎꯕ ꯕꯤꯔꯌꯥꯅꯤꯅꯤ ꯃꯣꯏꯁꯦ꯫ ꯀ꯭ꯔꯣꯛ ꯀ꯭ꯔꯣꯛ ꯂꯥꯎꯏꯅꯦ꯫ ꯅꯣꯕꯣ꯫ ꯖꯤꯝ ꯖꯤꯝ꯫ ꯆꯥꯖꯔꯅꯤꯀꯣ꯫ ꯍꯧꯗꯣꯡ ꯃꯕꯥꯅꯤ ꯇꯧꯕꯤꯔꯣ꯫ ꯈꯔꯇ ꯁꯪꯕꯤꯒꯦꯔꯥ ꯅꯪ? ꯌꯥꯅꯤ, ꯀꯩꯁꯨꯝ ꯇꯧꯔꯣꯏ꯫ ꯁꯤ, ꯈꯠꯅꯔꯣꯏꯀꯣ? ꯀꯩꯁꯨ ꯇꯧꯔꯣꯏ꯫ ꯑꯆꯥꯄꯣꯠ ꯌꯥꯝꯕꯅꯤꯅ꯫ ꯁꯤ ꯃꯤꯅꯨꯒꯤꯅ ꯉꯥ꯫ ꯃꯥꯛꯇꯤ ꯌꯦꯟ, ꯆꯤꯀꯟꯒꯨꯝꯕ ꯆꯥꯗꯦꯕꯅꯦ, ꯍꯧꯗꯣꯡꯒꯤꯅ꯫ ꯑꯗꯨꯃꯥꯏꯅ ꯉꯥ꯫ ꯂꯥꯛꯑꯦ꯫ हो जाएगा। ढक्कन नहीं, ये वाला लग रहा है। ꯑꯗꯣ ꯑꯩꯈꯣꯏ ꯁꯥꯏꯅ ꯆꯥꯛ ꯊꯣꯡꯉꯕꯅꯤꯅ ꯀꯣꯟ ꯐꯦꯡꯕ ꯑꯩꯗꯤ ꯄꯥꯂꯤ ꯇꯥꯔꯦ꯫ ꯀꯣꯟ ꯐꯦꯡꯕꯤ꯫ ꯏꯆꯦ ꯑꯃꯅ ꯇꯪꯈꯥꯏ ꯑꯃ ꯐꯦꯡꯈ꯭ꯔꯦ, ꯑꯩꯅ ꯑꯃꯨꯛ ꯇꯪꯈꯥꯏ ꯑꯃ ꯐꯦꯡꯉꯤꯅꯦ꯫ ꯑꯩꯈꯣꯏ ꯀꯣꯟ ꯌꯥꯝ ꯃꯥꯡꯉꯕꯅꯦ꯫ ꯑꯗꯣ ꯃꯌꯥꯝ, ꯍꯥꯏꯗꯤ ꯑꯩꯈꯣꯏ ꯆꯥꯛ ꯆꯥꯅꯔꯦ, ꯄꯣꯊꯥꯅꯗꯣꯔꯦꯕꯀꯣ꯫ ꯊꯦꯡ ꯊꯦꯡ ꯄꯨꯡ ꯀꯌꯥ ꯇꯥꯔꯦ? ꯄꯨꯡ 1 ꯇꯥꯔꯦ꯫ ꯑꯩꯈꯣꯏ ꯅꯨꯡꯇꯤꯒꯤ ꯊꯦꯡꯉꯤ, ꯁꯨꯃꯥꯏꯅ ꯅꯨꯡꯇꯤꯒꯤ ꯊꯦꯡꯒꯜꯂꯦꯕꯀꯣ꯫ ꯉꯁꯤꯅ ꯑꯃꯨꯛ ꯍꯦꯜꯂꯦ ꯊꯦꯡꯉꯦ꯫ ꯑꯗꯣ ꯃꯌꯥꯝ ꯚꯤꯗꯤꯑꯣ ꯌꯦꯡꯕꯒꯤ thank you ꯃꯌꯥꯝꯗ꯫ ꯑꯗꯣ ꯉꯁꯤꯒꯤ ꯕꯤꯔꯌꯥꯅꯤꯁꯦ ꯌꯥꯝ ꯍꯥꯎꯈ꯭ꯔꯦꯀꯣ꯫ ꯑꯗꯣ ꯑꯩꯈꯣꯏ ꯍꯧꯖꯤꯛ ꯄꯣꯊꯥꯅꯔꯅꯤ ꯃꯌꯥꯝ꯫ ꯃꯊꯪꯒꯤ ꯚꯤꯗꯤꯑꯣꯗ ꯑꯃꯨꯛ ꯐꯪꯅꯁꯤ꯫ ꯕꯥꯏ ꯕꯥꯏ꯫ ꯇꯨꯝꯃꯅꯤ, ꯁꯛꯁꯦ ꯌꯥꯔꯝꯃꯣꯏ꯫